ꯑꯩꯒꯤ ꯃꯤꯡ ꯐꯣꯟꯖꯣꯕꯝ indrajit ꯀꯧꯏ ꯑꯩ ꯍꯧꯖꯤꯛ ꯑꯟꯗ꯭ꯔꯣꯗ ꯂꯩ ꯑꯟꯗ꯭ꯔꯣꯒꯤ ꯑꯗꯣꯝꯗ ꯂꯩ ꯑꯗꯣ ꯑꯁꯤ ꯑꯩ ꯍꯧꯖꯤꯛ silchar ꯃꯅꯤꯄꯨꯔꯗ ꯑꯩ ꯊꯥꯡꯇ ꯍꯧꯖꯤꯛ ꯑꯣꯖꯥ ꯃꯤꯍꯨꯠ ꯃꯥꯔꯁꯦꯜ ꯑꯥꯔꯠꯁꯀꯤ ꯑꯣꯖꯥꯍꯟ ꯃꯪꯂꯦꯝ ꯃꯩꯇꯩꯗꯒꯤ ꯑꯩ ꯍꯧꯖꯤꯛ ꯇ꯭ꯔꯦꯅꯤꯡ ꯂꯧꯖꯔꯤ ꯑꯗꯣ ꯑꯩ ꯏꯁꯥꯃꯛ silcharꯒꯤ ꯀꯔꯥꯏꯀꯥꯟꯗꯤ ꯀꯧꯕ ꯈꯨꯟꯒꯤꯅꯤ ꯑꯗꯣ ꯑꯩ ꯏꯁꯥꯃꯛ ꯍꯧꯖꯤꯛ ꯃꯣꯏ ꯊꯥꯏꯂꯦꯟꯒꯤ ꯑꯣꯏꯕ ꯃꯁꯥꯟꯅ ꯁꯥꯟꯅꯔꯤ ꯑꯗꯣ ꯑꯩꯈꯣꯏꯒꯤ silchar ꯃꯐꯝꯗ ꯀꯩꯅꯣꯗꯒꯤ ꯃꯅꯤꯄꯨꯔ ꯃꯄꯥꯟ ꯑꯣꯏꯕꯅꯤꯅ ꯍꯥꯏꯕꯗꯤ ꯑꯩꯈꯣꯏ ꯊꯥꯡ ꯇꯥꯒꯤ ꯁꯤ ꯇꯥꯛꯄ ꯈꯣꯠꯄ ꯑꯁꯤ ꯇꯧꯕꯒꯤ ꯁꯤ ꯂꯩꯇꯕꯅꯤꯅ ꯑꯩ ꯍꯧꯖꯤꯛ ꯏꯁꯥꯅ ꯄꯥꯝꯖꯕꯗꯁꯨ ꯑꯣꯏꯕ ꯑꯗꯩ ꯏꯁꯥꯒꯤ ꯏꯄꯥ ꯏꯄꯨꯒꯤ ꯑꯣꯏꯕ ꯃꯥꯔꯁꯦꯜ ꯑꯥꯔꯠꯁ ꯑꯁꯤ ꯑꯩꯅ ꯉꯥꯛꯅꯤꯡꯕ ꯑꯃꯗꯤ ꯁꯟꯗꯣꯛꯅꯤꯡꯕ ꯇꯝꯅꯤꯡꯕꯗꯒꯤ ꯑꯩ ꯍꯧꯖꯤꯛ ꯏꯝꯐꯥꯜꯗ ꯂꯥꯛꯑꯒ ꯍꯧꯖꯤꯛ ꯑꯣꯖꯥꯁꯤꯡꯒꯤ ꯃꯈꯥꯗ ꯑꯩ ꯍꯧꯖꯤꯛ ꯇ꯭ꯔꯦꯅꯤꯡ ꯂꯧꯖꯔꯤ